ꯃꯥꯔꯀꯦꯠꯅ ꯃꯣꯔꯦ PNBSUꯅ ꯇꯧꯕ꯫ ꯄꯥꯔꯇꯤ ꯑꯃꯗꯤ NDAꯒꯤ ꯁꯔꯀꯥꯔ ꯂꯥꯛꯑꯕ ꯃꯇꯨꯡꯗ ꯃꯗꯨ ꯂꯧꯊꯣꯛꯑꯒ ꯑꯄꯨꯟꯕ ꯚꯥꯔꯠ ꯑꯃꯒꯤ ꯁꯛꯇꯝ ꯁꯥꯒꯠꯅꯕ ꯊꯕꯛ ꯑꯣꯏꯅ ꯎꯠꯈ꯭ꯔꯦ, ꯊꯕꯛ ꯑꯣꯏꯅ ꯄꯥꯡꯊꯣꯛꯈ꯭ꯔꯦ꯫ ꯃꯗꯨꯅ ꯃꯔꯝ ꯑꯣꯏꯔꯀꯥꯟꯗ ꯉꯁꯤ ꯖꯝꯃꯨ ꯑꯦꯟ ꯀꯥꯁꯃꯤꯔꯗ ꯍꯥꯟꯅ ꯊꯣꯛꯑꯝꯕ ꯊꯣꯛꯍꯟꯅꯤꯡꯗꯕ ꯊꯧꯗꯣꯛ, ꯑꯦꯟꯇꯤ ꯅꯦꯁꯅꯦꯜ ꯑꯣꯏꯕ ꯇꯦꯔꯣꯔꯤꯁꯀꯤ ꯊꯧꯗꯣꯛꯁꯤꯡ, ꯑꯗꯒꯤ ꯁꯦꯀ꯭ꯌꯨꯔꯤꯇꯤ ꯐꯣꯔꯁꯦꯁꯁꯤꯡꯗ ꯅꯨꯡ ꯊꯥꯗꯅ ꯇꯧꯗꯅ ꯑꯩꯈꯣꯏꯒꯤ ꯃꯤꯟꯁ ꯃꯊꯣꯡ ꯃꯔꯝ ꯈꯪꯗꯅ ꯂꯩꯔꯝꯕ ꯑꯗꯨꯒꯨꯝꯕꯒꯤ ꯃꯑꯣꯡꯗ ꯂꯩꯔꯝꯕꯗꯣ ꯍꯧꯖꯤꯛ ꯉꯁꯤ ꯏꯪꯈ꯭ꯔꯦ꯫ ꯑꯗꯨꯕꯨ ꯑꯩꯈꯣꯏꯒꯤ ꯌꯥꯝꯅ ꯉꯛꯄ ꯑꯃꯗꯤ ꯌꯥꯝꯅ ꯍꯪꯅꯤꯡꯉꯥꯏ ꯑꯣꯏꯕ, ꯄ꯭ꯔꯤꯊꯤꯕꯤ ꯃꯤꯌꯥꯝꯅ ꯑꯃꯗꯤ ꯚꯥꯔꯠꯀꯤ ꯃꯤꯌꯥꯝꯅ ꯌꯥꯝ ꯃꯔꯨ ꯑꯣꯏꯅ ꯍꯪꯅꯤꯡꯉꯥꯏ ꯑꯣꯏꯕ, ꯍꯟꯗꯛꯀꯤꯁꯤꯗꯩꯗ ꯑꯩꯈꯣꯏ ꯃꯈꯣꯏꯒꯤ ꯖꯝꯃꯨ ꯑꯦꯟ ꯀꯥꯁꯃꯤꯔꯒꯤꯗ ꯅꯦꯁꯅꯦꯜ ꯀꯟꯐꯔꯦꯟꯁꯇꯨꯒ ꯃꯈꯣꯏꯒ ꯀꯣꯡꯒ꯭ꯔꯦꯁꯀ ꯄꯨꯜꯂꯒ ꯁꯔꯀꯥꯔ ꯁꯦꯝꯒꯅꯤꯅ ꯍꯥꯏꯔꯛꯄꯁꯦ, ꯃꯁꯤꯗ ꯑꯩꯈꯣꯏꯅ ꯀꯣꯡꯒ꯭ꯔꯦꯁꯇ ꯑꯩꯈꯣꯏꯅ ꯀꯣꯏꯁꯟ ꯈꯔ ꯍꯪꯕꯅꯤ, ꯍꯪꯅꯤꯡꯕꯅꯤ꯫ ꯃꯗꯨꯗꯤ ꯀꯩꯅꯣ ꯍꯥꯏꯀꯥꯟꯗ, ꯖꯝꯃꯨ ꯑꯦꯟ ꯀꯥꯁꯃꯤꯔꯗ ꯍꯥꯟꯅ ꯂꯩꯔꯝꯕ ꯑꯗꯨꯃꯥꯏꯅ ꯏꯔꯥꯡ ꯑꯥꯔꯇꯤꯀꯜ 370ꯒꯤ ꯃꯈꯥꯗꯨꯗ ꯇꯧꯔꯝꯃꯤꯕ ꯏꯔꯥꯡ, ꯁꯦꯄꯔꯦꯇꯤꯁꯠꯒꯤ ꯃꯨꯚꯃꯦꯟꯠ, ꯇꯦꯔꯣꯔꯤꯁꯠꯀꯤ ꯃꯨꯚꯃꯦꯟꯠ ꯀꯣꯡꯒ꯭ꯔꯦꯁꯅ ꯁꯧꯒꯠꯂꯕ꯭ꯔꯥ ꯍꯥꯏꯕꯒꯤ ꯀꯣꯏꯁꯟ ꯑꯃ꯫ ꯃꯔꯝꯗꯤ ꯃꯣꯏꯒ ꯄꯨꯟꯁꯤꯜꯂꯒ ꯃꯣꯏꯒ ꯄꯨꯜꯂꯒ ꯑꯗꯨ ꯇꯧꯅꯤ ꯍꯥꯏꯔꯕꯅꯤ꯫ ꯑꯗꯨꯒ ꯂꯣꯏꯅꯅ ꯉꯁꯥꯏꯒꯤ ꯑꯥꯔꯇꯤꯀꯜ 370 ꯑꯃꯗꯤ 35A ꯍꯟꯖꯤꯜꯍꯟꯒꯗꯕꯅꯤ ꯑꯁꯤ ꯑꯩꯈꯣꯏꯒꯤ ꯖꯝꯃꯨ ꯑꯦꯟ ꯀꯥꯁꯃꯤꯔꯒꯤ ꯅꯦꯁꯅꯦꯜ ꯀꯟꯐꯔꯦꯟꯁꯅ ꯂꯧꯈꯤꯕ ꯋꯥꯔꯦꯞꯅꯦꯕ꯫ ꯑꯗꯨ ꯃꯗꯨ INCꯅ ꯁꯧꯒꯠꯂꯕ꯭ꯔꯥ ꯍꯥꯏꯕꯒꯤ ꯀꯣꯏꯁꯟ ꯑꯃ ꯑꯩꯈꯣꯏ ꯌꯥꯝ ꯆꯥꯎꯅ ꯂꯥꯛꯑꯦ ꯍꯥꯏꯇꯥꯔꯦ꯫ ꯑꯗꯒꯤ ꯑꯃꯨꯛ ꯍꯥꯟꯅ ꯂꯩꯔꯝꯕ ꯐꯤꯕꯝꯗꯨꯗ ꯀꯥꯁꯃꯤꯔꯒꯤ ꯏꯁꯨꯁꯤ ꯏꯟꯇꯔꯅꯦꯁꯅꯦꯂꯥꯏꯁ ꯇꯧꯔꯀꯥꯟꯗ ꯄꯥꯀꯤꯁꯇꯥꯟꯒ ꯋꯥꯔꯤ ꯁꯥꯟꯅꯔꯒ ꯂꯣꯏꯒꯗꯕꯅꯤ, ꯂꯣꯏꯒꯗꯕꯅꯤ ꯏꯟꯁꯤꯜꯂꯕ ꯃꯌꯥꯝꯗꯣ, ꯃꯗꯨ ꯑꯃꯨꯛ ꯄꯥꯀꯤꯁꯇꯥꯟꯁꯤ ꯄꯨꯁꯤꯜꯂꯛꯅꯕꯒꯤ ꯍꯣꯠꯅꯔꯤꯕ꯭ꯔꯥ? ꯍꯣꯠꯅꯕꯁꯤꯗ ꯀꯣꯡꯒ꯭ꯔꯦꯁꯁꯨ ꯁꯞꯄꯣꯔꯠ ꯇꯧꯔꯕ꯭ꯔꯥ ꯍꯥꯏꯕꯒꯤ ꯋꯥꯍꯪꯗꯨ ꯑꯣꯏꯁꯨ ꯂꯥꯛꯏꯁꯦ꯫ ꯑꯗꯨꯒ ꯑꯃꯨꯛ ꯑꯩꯈꯣꯏꯒꯤ ꯅꯦꯁꯅꯦꯜ ꯀꯟꯐꯔꯦꯟꯁꯀꯤ ꯃꯣꯏꯒꯤꯗꯤ LOCꯗ, ꯂꯥꯏꯟ ꯑꯣꯐ ꯀꯟꯇ꯭ꯔꯣꯜꯒꯤꯁꯤꯗ ꯃꯣꯏ ꯇ꯭ꯔꯦꯗ ꯇꯧꯅꯕꯒꯤ ꯋꯥꯔꯦꯞ ꯂꯩ꯫ ꯑꯗꯣ ꯃꯁꯤꯗꯁꯨ ꯑꯃꯨꯛ ꯂꯥꯏꯟ ꯑꯣꯐ ꯀꯟꯇ꯭ꯔꯣꯜꯒꯤ ꯁꯤꯗꯩꯗ ꯇ꯭ꯔꯦꯗ ꯇꯧꯅꯒꯗꯧꯔꯤꯕ ꯄꯣꯠꯁꯤꯗꯩꯗ ꯃꯁꯤꯁꯨ ꯁ꯭ꯔꯤ ꯔꯥꯍꯨꯜ ꯒꯥꯟꯙꯤ ꯀꯣꯡꯒ꯭ꯔꯦꯁ ꯁꯧꯒꯠꯀꯗꯧꯔꯤꯕ꯭ꯔꯥ, ꯁꯧꯒꯠꯂꯤꯕ꯭ꯔꯥ? ꯑꯗꯨꯒ ꯑꯃꯨꯛ ꯉꯁꯥꯏ ꯑꯩꯅ ꯍꯟꯖꯤꯟꯅꯁꯨ ꯍꯥꯏꯈ꯭ꯔꯦ, ꯇꯦꯔꯣꯔꯤꯖꯝ, ꯑꯦꯛꯁꯇ꯭ꯔꯤꯃꯤꯖꯝ ꯂꯩꯔꯤꯕ ꯃꯌꯥꯝꯗꯣ ꯃꯗꯨ ꯁꯦꯀ꯭ꯌꯨꯔꯤꯇꯤꯁꯤꯡꯗ ꯅꯨꯡ ꯊꯥꯔꯝꯕ, ꯇꯧꯔꯝꯕ, ꯃꯤ ꯍꯥꯠꯂꯝꯕ, ꯑꯗꯨꯒꯤ ꯑꯦꯛꯁꯇ꯭ꯔꯤꯃꯤꯁ ꯃꯌꯥꯝꯗꯣ ꯑꯃꯨꯛ ꯔꯤꯏꯟꯁꯇꯦꯠ ꯇꯧꯔꯀꯥꯟꯗ ꯁꯔꯀꯥꯔꯒꯤ ꯊꯕꯛꯁꯤꯡꯗ ꯆꯪꯍꯜꯂꯀꯥꯟꯗ ꯑꯗꯨꯒꯨꯝꯕ ꯏꯪꯅ ꯆꯤꯛꯅ ꯂꯩꯔꯕ ꯖꯝꯃꯨ ꯑꯦꯟ ꯀꯥꯁꯃꯤꯔꯁꯤ ꯍꯦꯟꯅ ꯏꯔꯥꯡ ꯁꯥꯔꯛꯄ, ꯍꯦꯟꯅ ꯑꯦꯟꯇꯤ ꯅꯦꯁꯅꯦꯜ ꯑꯣꯏꯕ ꯑꯗꯨꯒꯨꯝꯕꯒꯤ ꯐꯤꯕꯝ ꯑꯃꯗ ꯄꯨꯔꯛꯀꯗꯣꯔꯤꯕ꯭ꯔꯥ ꯍꯥꯏꯕꯒꯤ, ꯑꯗꯨꯗ ꯀꯪꯒ꯭ꯔꯦꯁꯁꯨ ꯁꯧꯒꯠꯄ꯭ꯔꯥ ꯍꯥꯏꯕ ꯋꯥꯐꯝꯗꯣ꯫ ꯑꯗꯒꯤ ꯑꯃꯨꯛ ꯀꯣꯡꯒ꯭ꯔꯦꯁ ꯔꯤꯖꯔꯚꯦꯁꯟꯒꯤ ꯃꯥꯌꯣꯛꯇ ꯂꯩꯇꯦ ꯍꯥꯏ꯫ ꯑꯗꯣ ꯉꯁꯤꯗꯤ ꯀꯔꯤꯒꯤꯅꯣ ꯖꯝꯃꯨ ꯑꯦꯟ ꯀꯥꯁꯃꯤꯔꯒꯤ ꯅꯦꯁꯅꯦꯜ ꯀꯟꯐꯔꯦꯟꯁꯇꯤ ꯗꯂꯤꯠ, ꯒꯨꯖꯔꯁ, ꯑꯗꯒꯤ ꯕꯀꯔꯋꯥꯜ ꯑꯃꯗꯤ ꯄꯍꯥꯔꯤ ꯀꯝꯃꯨꯅꯤꯇꯤꯁꯤꯡꯒꯤ ꯔꯤꯖꯔꯚꯦꯁꯟ ꯄꯤꯔꯣꯏ ꯍꯥꯏꯅ ꯋꯥꯁꯛꯈꯤꯕ ꯑꯗꯨꯒꯨꯝꯕ ꯖꯝꯃꯨ ꯑꯦꯟ ꯀꯥꯁꯃꯤꯔꯒꯤ ꯅꯦꯁꯅꯦꯜ ꯀꯟꯐꯔꯦꯟꯁ? ꯑꯗꯨꯗꯤ ꯁꯣꯝꯗꯅ ꯔꯤꯖꯔꯚꯦꯁꯟ ꯌꯥꯏ ꯍꯥꯏ, ꯑꯗꯨ ꯁꯣꯝꯗꯅ ꯔꯤꯖꯔꯚꯦꯁꯟ ꯄꯤꯔꯣꯏ ꯍꯥꯏꯕ ꯄꯥꯔꯇꯤꯗꯨꯒ ꯑꯦꯂꯥꯏꯟꯁ ꯇꯧꯅꯔꯒꯗꯤ ꯃꯣꯏꯁꯨ ꯔꯤꯖꯔꯚꯦꯁꯟꯁꯤ ꯁꯧꯒꯠꯂꯣꯏ ꯍꯥꯏꯔꯤꯕ꯭ꯔꯥ, ꯔꯤꯖꯔꯚꯦꯁꯟꯒꯤꯁꯤ ꯃꯣꯏꯁꯨ ꯌꯥꯗꯦ ꯍꯥꯏꯔꯤꯕ꯭ꯔꯥ ꯍꯥꯏꯕꯒꯤ ꯀ꯭ꯋꯦꯁꯟꯗꯨꯅꯤ ꯑꯩꯈꯣꯏꯅ ꯍꯪꯉꯤꯁꯤ꯫ ꯔꯤꯖꯔꯚꯦꯁꯟ, ꯑꯦꯟꯇꯤ ꯔꯤꯖꯔꯚꯦꯁꯟ ꯑꯣꯏꯔꯤꯕ꯭ꯔꯥ ꯍꯥꯏꯕ꯫ ꯑꯗꯒꯤ ꯁꯪꯀꯔꯥꯆꯥꯔꯌ ꯍꯤꯜ ꯍꯥꯏꯗꯅ ꯈꯪꯅꯔꯕ ꯑꯗꯨꯒꯨꯝꯕ ꯆꯤꯡꯗꯨ ꯍꯧꯖꯤꯛ ꯇꯈꯠ-ꯏ-ꯁꯨꯂꯩꯃꯥꯟ ꯑꯃꯗꯤ ꯍꯔꯤ ꯍꯤꯜ, ꯍꯔꯤ ꯍꯤꯜꯕꯨꯅ ꯀꯣꯍ-ꯏ-ꯃꯥꯔꯥꯟ ꯍꯥꯏꯅ ꯈꯪꯅꯕꯁꯤ ꯀꯣꯡꯒ꯭ꯔꯦꯁꯁꯨ ꯄꯥꯝꯂꯕ꯭ꯔꯥ? ꯀ꯭ꯋꯦꯁꯟ ꯉꯥꯛꯇꯅꯤꯀꯣ ꯍꯪꯉꯤꯁꯦ, ꯃꯔꯝꯗꯤ ꯃꯣꯏꯅ ꯄꯨꯜꯂꯛꯏꯕ ꯇꯧꯔꯛꯏꯕ ꯊꯕꯛꯁꯤꯅ ꯃꯇꯨꯡ ꯏꯟꯅ ꯍꯥꯏꯕ ꯀꯥꯟꯗ꯫ ꯑꯗꯒꯤ ꯖꯝꯃꯨ ꯑꯦꯟ ꯀꯥꯁꯃꯤꯔꯒꯤ ꯏꯀꯣꯅꯣꯃꯤꯁꯤ ꯍꯥꯟꯅ ꯃꯌꯥꯝꯅ ꯈꯪꯉꯦ, ꯌꯥꯝ ꯁꯥꯊꯤꯕ ꯀꯔꯞꯁꯟꯒꯤ ꯂꯝꯕꯤ ꯑꯃꯗ ꯆꯠꯂꯗꯅ ꯏꯃꯨꯡ ꯃꯅꯨꯡꯒꯤ ꯑꯗꯨꯒ ꯄꯥꯀꯤꯁꯇꯥꯟꯅ ꯃꯇꯦꯡ ꯄꯥꯡꯕ, ꯄꯥꯀꯤꯁꯇꯥꯟꯅ ꯁꯧꯒꯠꯄ ꯏꯃꯨꯡ ꯃꯅꯨꯡ ꯄꯥꯏꯔꯒ ꯂꯩꯕ ꯀꯥꯟꯗ ꯑꯗꯨꯝ ꯗꯦꯃꯣꯀ꯭ꯔꯦꯁꯤꯒꯤ ꯃꯤꯡꯗ ꯑꯗꯨꯝ ꯐꯦꯃꯤꯂꯤꯒꯤ ꯁꯥꯁꯟꯗꯨꯅ ꯇꯧꯔꯝꯕ ꯃꯑꯣꯡꯗꯨ ꯁꯧꯒꯠꯄ꯭ꯔꯥ ꯀꯣꯡꯒ꯭ꯔꯦꯁꯁꯤꯅ? ꯑꯗꯒꯤ ꯖꯝꯃꯨ ꯑꯦꯟ ꯀꯥꯁꯃꯤꯔ ꯅꯦꯁꯅꯦꯜ ꯀꯟꯐꯔꯦꯟꯁꯀꯤꯗꯤ ꯖꯝꯃꯨꯒ ꯇꯝꯄꯥꯛꯀꯤ ꯃꯐꯝ ꯑꯁꯤ ꯇꯣꯉꯥꯟ ꯇꯣꯉꯥꯟꯅ ꯇꯧꯒꯗꯕꯅꯤꯒ ꯍꯥꯏꯕꯒꯨꯝꯕꯒꯤ ꯋꯥꯈꯜꯂꯣꯟ ꯂꯩꯔꯝꯕꯗꯣ, ꯑꯗꯨꯗꯁꯨ ꯀꯣꯡꯒ꯭ꯔꯦꯁ ꯄꯥꯔꯇꯤꯁꯤ ꯁꯧꯒꯠꯂꯤꯕ꯭ꯔꯥ? ꯚꯦꯂꯤꯒꯤ, ꯍꯤꯜꯒꯤ, ꯁꯣꯔꯤ, ꯑꯩꯈꯣꯏꯒꯤ ꯖꯝꯃꯨꯒꯤ ꯇꯝꯄꯥꯛꯇꯨꯒ ꯀꯥꯁꯃꯤꯔꯒꯤ ꯑꯅꯤꯒꯤ ꯃꯔꯛꯇ ꯊꯝꯕꯗꯨ ꯁꯧꯒꯠꯂꯤꯕ꯭ꯔꯥ ꯍꯥꯏꯕꯒꯤ ꯀ꯭ꯋꯦꯁꯆꯟ꯫ ꯑꯗꯨꯒ ꯑꯃꯨꯛꯁꯨ ꯁ꯭ꯔꯤ ꯔꯥꯍꯨꯜ ꯒꯥꯟꯙꯤꯅ ꯑꯗꯨꯒ ꯀꯣꯡꯒ꯭ꯔꯦꯁꯅ ꯖꯝꯃꯨ ꯑꯦꯟ ꯀꯥꯁꯃꯤꯔ ꯀꯟꯐꯔꯦꯟꯁꯀꯤ ꯇꯣꯈꯥꯏ ꯇꯣꯈꯥꯏ ꯈꯥꯏꯗꯣꯛꯄꯒꯤ ꯋꯥꯈꯜꯂꯣꯟ, ꯑꯗꯨꯒ ꯀꯥꯁꯃꯤꯔꯕꯨ ꯑꯣꯇꯣꯅꯣꯃꯤ ꯄꯤꯊꯣꯛꯄꯒꯤ ꯂꯩꯔꯤꯕ ꯃꯥꯒꯤ ꯅꯦꯁꯅꯦꯜ ꯀꯟꯐꯔꯦꯟꯁꯀꯤ ꯋꯥꯈꯜꯂꯣꯟ, ꯃꯗꯨ ꯀꯣꯡꯒ꯭ꯔꯦꯁꯅ, ꯔꯥꯍꯨꯜ ꯒꯥꯟꯙꯤꯅ ꯁꯧꯒꯠꯄ꯭ꯔꯥ ꯍꯥꯏꯕꯗꯨ ꯉꯁꯤ ꯑꯩꯈꯣꯏ ꯚꯥꯔꯠꯀꯤ ꯃꯤꯌꯥꯝꯅꯁꯨ ꯍꯪꯉꯤ, ꯂꯣꯏꯅꯅ ꯑꯩꯈꯣꯏ ꯃꯅꯤꯄꯨꯔꯒꯤ, ꯃꯗꯨꯒꯤ ꯚꯥꯔꯠꯀꯤ ꯃꯤꯌꯥꯝꯗꯨꯒꯤ ꯃꯔꯛꯇ ꯑꯩꯈꯣꯏꯁꯨ ꯃꯅꯤꯄꯨꯔꯁꯤ ꯄꯥꯔꯠ ꯑꯣꯐ the nation, ꯅꯦꯁꯟꯁꯤꯅ ꯏꯟꯁꯇꯦꯕꯤꯂꯤꯇꯤ ꯂꯥꯛꯄ ꯀꯥꯟꯗ ꯑꯩꯈꯣꯏꯗꯁꯨ ꯏꯐꯦꯛ ꯇꯧꯕꯅꯤꯅ, ꯇꯧꯒꯗꯕꯅꯤꯅ, ꯃꯗꯨꯒꯤ ꯀ꯭ꯋꯦꯁꯆꯟ ꯈꯔ ꯀꯣꯡꯒ꯭ꯔꯦꯁꯀꯤ ꯑꯗꯨꯒꯨꯝꯕ ꯌꯥꯝꯅ ꯑꯣꯄꯣꯔꯆꯨꯅꯤꯁ ꯑꯣꯏꯕ ꯃꯑꯣꯡ ꯃꯥꯟꯕ, ꯑꯩꯈꯣꯏ ꯁꯔꯀꯥꯔꯗ ꯄꯥꯏꯔꯒ ꯂꯣꯏꯔꯦ, ꯄꯋꯥꯔꯗ ꯄꯥꯏꯔꯒ ꯂꯣꯏꯔꯦ, ꯂꯩꯕꯥꯛꯀꯤꯗꯤ ꯈꯪꯗꯦ ꯍꯥꯏꯕꯒꯤ ꯃꯑꯣꯡ ꯑꯃ ꯃꯥꯟꯕ ꯆꯠꯊꯔꯛꯂꯕ꯭ꯔꯥ ꯍꯥꯏꯕꯒꯤ ꯆꯥꯡꯁꯤ ꯂꯩꯕꯅꯤ꯫ ꯉꯁꯤ ꯄ꯭ꯔꯦꯁ ꯃꯤꯠꯁꯨ ꯇꯧꯕꯅꯤ꯫ ꯑꯩꯈꯣꯏꯒꯤ ꯑꯣꯏꯕ ꯁ꯭ꯇꯦꯟ, ꯒꯣꯔꯃꯦꯟꯒꯤ ꯑꯣꯏꯕ ꯁ꯭ꯇꯦꯟꯁꯨ, ꯑꯗꯨꯒ ꯀꯩꯅꯣꯗꯁꯨ ꯑꯩꯈꯣꯏ ꯑꯦꯁꯦꯝꯕ꯭ꯂꯤꯗꯁꯨ ꯑꯩꯈꯣꯏ ꯃꯌꯥꯝ ꯑꯃ ꯗꯤꯁꯤꯖꯟ ꯂꯧꯈ꯭ꯔꯦ꯫ ꯁꯁꯄꯦꯟꯁꯟ ꯑꯣꯐ ꯑꯣꯄꯔꯦꯁꯟꯁꯤ ꯐꯅꯅꯕ ꯁꯥꯟꯇꯤ ꯂꯥꯛꯅꯕ ꯇꯧꯕꯅꯤ꯫ ꯑꯗꯨꯕꯨ ꯁꯥꯟꯇꯤ ꯂꯥꯛꯄꯒꯤ ꯃꯍꯨꯠꯇ ꯍꯦꯟꯅ ꯍꯦꯟꯒꯠꯂꯕꯅꯤꯅ, ꯁꯥꯟꯇꯤ ꯊꯨꯒꯥꯏꯔꯤꯕ ꯀꯥꯡꯕꯨꯗꯨꯕꯨ ꯑꯩꯈꯣꯏ ꯁꯨꯗꯒꯤ ꯑꯦꯛꯁꯄꯦꯜ ꯇꯧꯕꯤꯌꯨ ꯍꯥꯏꯕꯁꯤ ꯑꯩꯈꯣꯏ ꯃꯌꯥꯝꯒꯤ ꯔꯤꯀ꯭ꯋꯦꯁꯅꯤ꯫ ꯑꯗꯨꯅ ꯍꯥꯏꯔꯤꯕꯁꯤꯡꯗꯨ ꯀꯔꯤ ꯁ꯭ꯇꯦꯞ ꯂꯧꯒꯗꯒꯦ ꯅꯠꯇ꯭ꯔꯒ ꯀꯔꯤ ꯇꯧꯔꯤꯒꯦ ꯍꯥꯏꯕꯗꯨ ꯍꯧꯖꯤꯛꯀꯤ ꯑꯣꯏꯅ ꯑꯣꯐꯤꯁꯤꯌꯦꯜ ꯑꯣꯏꯅ ꯑꯩꯈꯣꯏꯗ ꯈꯪꯍꯜꯂꯛꯄ ꯂꯩꯇ꯭ꯔꯤ꯫ ꯕꯠ ꯍꯤꯌꯔꯁꯦꯗ ꯈꯔꯗꯤ ꯃꯣꯏ ꯑꯥꯗ ꯀꯟꯅ ꯈꯟꯅꯩ ꯍꯥꯏꯕꯒꯤ ꯄꯥꯎ ꯑꯃꯗꯤ ꯇꯥꯏ꯫ ꯑꯗꯨꯕꯨ ꯁ꯭ꯇꯦꯠꯇ ꯒꯣꯔꯃꯦꯟꯗ ꯑꯣꯐꯤꯁꯤꯌꯦꯜꯂꯤ ꯀꯔꯤꯒꯨꯝꯕ ꯃꯈꯜ ꯑꯃꯠꯇ ꯉꯁꯤꯒꯤ ꯑꯦꯁꯦꯝꯕ꯭ꯂꯤ, ꯉꯔꯥꯡꯒꯤꯔ ꯉꯁꯤꯒꯤꯔ, ꯑꯁꯥꯝꯒꯤ ꯑꯦꯁꯦꯝꯕ꯭ꯂꯤꯗ ꯁꯨꯃꯥꯏꯅ ꯑꯩꯈꯣꯏꯒꯤ ꯃꯅꯤꯄꯨꯔꯒꯤ ꯂꯦꯡꯒ꯭ꯋꯦꯖꯁꯦ ꯁꯤꯕꯨ ꯑꯩꯈꯣꯏ ꯗꯤꯁꯇ꯭ꯔꯤꯛ ꯃꯔꯤꯗ ꯑꯦꯁꯣꯁꯤꯌꯦꯠ ꯁ꯭ꯇꯦꯠ ꯂꯦꯡꯒ꯭ꯋꯦꯖ ꯑꯣꯏꯅ ꯆꯠꯅꯅꯕꯒꯤꯗꯃꯛꯇ ꯑꯗꯨꯒꯨꯝꯕ Honourable Chief Minister of Assam ꯍꯦꯃꯟꯇ ꯕꯤꯁ꯭ꯋꯥ ꯁꯔꯃꯖꯤꯅ ꯕꯤꯜꯗ ꯄꯨꯊꯣꯛꯄꯤꯗꯅ, ꯕꯤꯜ ꯄꯨꯊꯣꯛꯇꯅ ꯃꯗꯨ ꯄꯥꯁ ꯇꯧꯅꯅꯕ ꯄꯨꯂꯞ ꯂꯩꯕ ꯈꯣꯡꯊꯥꯡ ꯑꯃꯗꯤ ꯆꯠꯅꯍꯜꯂꯅꯤꯅ ꯃꯥꯅ ꯂꯥꯎꯊꯣꯛꯈꯤꯕ, ꯇ꯭ꯋꯤꯠ ꯇꯧꯈꯤꯕ ꯄꯨꯝꯅꯃꯛꯇꯨ ꯑꯩꯈꯣꯏ ꯃꯅꯤꯄꯨꯔ ꯃꯤꯌꯥꯝꯒꯤ ꯃꯥꯏꯀꯩꯗꯒꯤ ꯑꯩ ꯃꯥꯕꯨ ꯍꯟꯖꯅ ꯊꯥꯒꯠꯆꯔꯤ꯫ ꯂꯣꯏꯅꯅ ꯑꯁꯥꯝꯒꯤ ꯒꯚꯔꯟꯃꯦꯟꯠꯇ ꯂꯩꯕꯤꯔꯤꯕ ꯃꯦꯝꯕꯔ ꯈꯨꯗꯤꯡꯃꯛꯄꯨ ꯁꯤꯒꯨꯝꯕ ꯌꯥꯝ ꯀꯨꯏꯅ ꯁꯥꯡꯅ ꯑꯁꯥꯝꯗ ꯂꯩꯕ ꯃꯅꯤꯄꯨꯔꯤꯁꯤꯡꯅ ꯇꯥꯟꯗꯨꯅ ꯂꯥꯛꯑꯕ ꯗꯤꯃꯥꯟ ꯑꯃ ꯃꯄꯨꯡ ꯐꯥꯍꯟꯕꯤꯕꯒꯤꯗꯃꯛꯇ ꯑꯩ ꯑꯁꯥꯝ ꯑꯦꯁꯦꯝꯕ꯭ꯂꯤꯒꯤ ꯃꯦꯝꯕꯔ ꯄꯨꯝꯅꯃꯛ, ꯌꯥꯝ ꯃꯔꯨꯑꯣꯏꯅ ꯑꯣꯅꯔꯦꯕꯜ ꯆꯤꯐ ꯃꯤꯅꯤꯁꯇꯔ ꯍꯦꯃꯟꯇ ꯕꯤꯁ꯭ꯋꯥ ꯁꯔꯃꯖꯤ ꯃꯅꯤꯄꯨꯔ ꯃꯤꯌꯥꯝꯒꯤ ꯃꯥꯏꯀꯩꯗꯒꯤ, ꯁꯔꯀꯥꯔꯒꯤ ꯃꯥꯏꯀꯩꯗꯒꯤ ꯑꯃꯗꯤ ꯑꯩ ꯏꯁꯥꯒꯤ ꯃꯥꯏꯀꯩꯗꯒꯤ ꯃꯌꯥꯝ ꯍꯟꯅ ꯍꯟꯅ ꯊꯥꯒꯠꯄ ꯐꯣꯡꯗꯣꯛꯆꯔꯤ ꯍꯥꯏꯅ ꯁꯤꯃ ꯑꯩ ꯀꯟꯚꯦ ꯇꯧꯖꯒꯦ꯫